ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯅꯣꯅꯦꯅ ꯁꯤꯟꯗꯨꯅ One Day Awareness and Advocacy Program on Juvenile Justice Act 2015 ꯑꯃꯁꯨꯡ Prevention of Children from Sexual Offence, POCSO Act 2006ꯀꯤ ꯊꯧꯔꯝ ꯑꯃ ꯍꯧꯈꯤꯕ ꯑꯣꯛꯇꯣꯕꯔꯒꯤ ꯇꯥꯡ 29ꯗ ꯂꯣꯡꯃꯥꯏ ꯕꯖꯥꯔꯗ ꯂꯩꯕ NG memorial ꯍꯣꯜꯗ ꯄꯥꯡꯊꯣꯛꯈꯤ꯫ ꯊꯧꯔꯝ ꯑꯗꯨ ꯅꯣꯅꯦ ꯖꯤꯂꯥꯒꯤ ꯗꯤꯁꯇ꯭ꯔꯤꯛ ꯀꯂꯦꯛꯇꯔ ꯗꯥꯛꯇꯔ ꯁꯔꯠ ꯆꯟꯗ꯭ꯔ ꯑꯔꯣꯖꯨ IASꯅ ꯆꯤꯐ ꯒꯦꯁ ꯑꯣꯏꯅ ꯁꯔꯨꯛ ꯌꯥꯈꯤ ꯑꯃꯁꯨꯡ ꯅꯨꯡꯕꯥꯒꯤ SDPO Sheikh ꯃꯣꯍꯝꯃꯗ ꯍꯨꯁꯦꯟ, ꯄ꯭ꯔꯣꯇꯦꯛꯁꯟ ꯑꯣꯐꯤꯁꯔ ꯄꯥꯜꯃꯩ ꯀꯈꯨꯔꯟ, ꯅꯣꯅꯦ ꯗꯤꯁꯇ꯭ꯔꯤꯛꯀꯤ ꯆꯥꯏꯜ ꯋꯦꯜꯐꯤꯌꯔ ꯀꯃꯤꯇꯤꯒꯤ ꯆꯦꯌꯔꯄꯔꯁꯟ M ꯄꯥꯎꯀꯤꯟꯗꯤꯟ, ꯑꯦꯗꯚꯣꯀꯦꯠ ꯔꯥꯖꯦꯟꯄꯥꯎ ꯄꯥꯝꯃꯩꯁꯨ ꯁꯔꯨꯛ ꯌꯥꯈꯤ꯫ ꯅꯣꯅꯦ ꯖꯤꯂꯥꯒꯤ ꯆꯤꯜꯗ꯭ꯔꯦꯟ ꯍꯣꯝ ꯃꯉꯥꯗꯒꯤ ꯂꯥꯛꯄ ꯃꯍꯩꯔꯣꯏ 100 ꯍꯦꯟꯕꯅ ꯁꯔꯨꯛ ꯌꯥꯈꯤꯕ ꯊꯧꯔꯝ ꯑꯗꯨ ꯍꯧꯗꯣꯛꯂꯗꯨꯅ DC ꯁꯔꯠ ꯆꯟꯗ꯭ꯔ ꯑꯔꯣꯖꯨꯅ ꯍꯥꯏꯈꯤꯕꯗ, ꯗꯤꯁꯇ꯭ꯔꯤꯛ ꯑꯦꯗꯃꯤꯅꯤꯁꯇ꯭ꯔꯦꯁꯟ ꯈꯛꯇꯕꯨ ꯌꯦꯡꯗꯅ ꯀꯝꯃꯨꯅꯤꯇꯤ ꯑꯃꯁꯨꯡ ꯁꯤꯚꯤꯜ ꯁꯣꯁꯥꯏꯇꯤꯒꯤ ꯂꯤꯗꯔꯁꯤꯡ, ꯃꯤꯗꯤꯌꯥꯁꯤꯡꯅꯁꯨ ꯁꯄꯣꯔꯠ ꯄꯤꯕꯤꯗꯨꯅ ꯑꯉꯥꯡꯁꯤꯡꯕꯨ ꯉꯥꯛꯁꯦꯟꯕꯗ ꯁꯔꯨꯛ ꯌꯥꯕꯤꯌꯨ ꯍꯥꯏꯅ ꯑꯄꯤꯜ ꯇꯧꯈꯤ ꯑꯃꯁꯨꯡ ꯑꯦꯛ ꯑꯅꯤ ꯑꯁꯤꯕꯨ ꯐꯖꯅ ꯖꯤꯂꯥ ꯑꯁꯤꯗꯁꯨ ꯆꯠꯅꯍꯟꯕꯗ ꯃꯇꯦꯡ ꯄꯥꯡꯕꯤꯌꯨ ꯍꯥꯏꯅ ꯑꯄꯤꯜ ꯇꯧꯈꯤ꯫ ꯁꯥꯟꯅ ꯈꯣꯠꯅꯕꯕꯨ ꯌꯣꯛꯈꯠꯄ ꯑꯃꯁꯨꯡ ꯅꯨꯡꯁꯤ ꯆꯥꯟꯅꯅ ꯑꯃꯠꯇ ꯑꯣꯏꯅ ꯂꯩꯃꯤꯟꯅꯕꯒꯤ ꯄꯥꯟꯗꯝꯗ The First Naga Hill District Badminton Tournament 2024 ꯅꯣꯅꯦ ꯖꯤꯂꯥꯒꯤ ꯂꯣꯡꯃꯥꯏ ꯄꯥꯔꯠ 3ꯗ ꯂꯩꯕ ꯇꯦꯡꯀꯣꯟꯖꯥꯡ ꯕꯦꯗꯃꯤꯟꯇꯟ ꯀꯣꯔꯠꯇ ꯃꯥꯏ ꯄꯥꯛꯅ ꯄꯥꯡꯊꯣꯛꯈꯤ꯫ ꯇꯣꯔꯅꯥꯃꯦꯟ ꯑꯗꯨ ꯑꯣꯛꯇꯣꯕꯔꯒꯤ ꯇꯥꯡ 29ꯗꯒꯤ ꯅꯣꯕꯦꯝꯕꯔꯒꯤ ꯇꯥꯡ 2 ꯐꯥꯎꯕ ꯆꯠꯊꯈꯤ꯫ ꯕꯤꯜꯗꯤꯡ ꯆꯦꯝꯄꯤꯌꯟ ꯇꯨꯒꯦꯗꯔ ꯍꯥꯏꯕ ꯊꯤꯝꯒꯤ ꯃꯈꯥꯗ ꯄꯥꯡꯊꯣꯛꯈꯤꯕ ꯇꯣꯔꯅꯥꯃꯦꯟ ꯑꯗꯨ ꯃꯅꯤꯄꯨꯔ ꯁ꯭ꯇꯦꯠꯀꯤ ꯅꯥꯒꯥ ꯍꯤꯜ ꯗꯤꯁꯇ꯭ꯔꯤꯛꯁꯤꯡꯗꯒꯤ ꯂꯥꯛꯄ ꯄꯨꯟꯅ ꯁꯥꯟꯅꯔꯣꯏ 310ꯅ ꯁꯔꯨꯛ ꯌꯥꯈꯤ ꯑꯃꯁꯨꯡ ꯅꯣꯅꯦ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯅ ꯌꯨꯝꯕꯨ ꯑꯣꯏꯈꯤꯕꯅꯤ꯫ Begins with God, End with No Regrets ꯍꯥꯏꯕ ꯊꯤꯝꯒꯤ ꯃꯈꯥꯗ ꯔꯣꯡꯃꯥꯏ ꯕꯞꯇꯤꯁ ꯆꯔꯆꯦꯁ ꯀꯥꯎꯟꯁꯤꯜ, RBCC, Longmai ꯖꯣꯟꯅ ꯁꯤꯟꯗꯨꯅ ꯍꯧꯈꯤꯕ ꯑꯣꯛꯇꯣꯕꯔꯒꯤ ꯇꯥꯡ 25ꯗꯒꯤ ꯑꯣꯛꯇꯣꯕꯔꯒꯤ ꯇꯥꯡ 27 ꯐꯥꯎꯕ The 39 Youth Day cum Sports Meetꯀꯤ ꯊꯧꯔꯝ ꯂꯣꯡꯃꯥꯏ ꯄꯥꯔꯠ 2ꯗ ꯃꯥꯏ ꯄꯥꯛꯅ ꯄꯥꯡꯊꯣꯛꯈꯤ꯫ ꯊꯧꯔꯝ ꯑꯗꯨꯗ ꯂꯣꯡꯃꯥꯏ ꯑꯦꯔꯤꯌꯥꯗꯒꯤ ꯂꯥꯛꯄ ꯅꯍꯥꯔꯣꯜ 400 ꯍꯦꯟꯕꯅ volleyball, marathon race, penalty shootout, relay race, obstacle race, 100 meter race, 200 meter race, choir competition, solo competition, quick talk battle ꯑꯃꯁꯨꯡ ꯇꯦꯂꯦꯟꯠ ꯁꯣꯗ ꯁꯔꯨꯛ ꯌꯥꯈꯤ꯫ ꯀꯨꯝꯒꯤ ꯅꯣꯡ ꯆꯨꯕ ꯂꯣꯏꯈꯤꯕꯒ ꯂꯣꯏꯅꯅ ꯀꯨꯝꯒꯤ ꯐꯧ ꯂꯣꯛꯄꯒꯤ ꯃꯇꯝꯁꯨ ꯂꯣꯏꯁꯤꯟꯅꯈ꯭ꯔꯦ꯫ ꯅꯣꯡꯅ ꯈꯔ ꯑꯄꯟꯕ ꯄꯤꯈ꯭ꯔꯕꯁꯨ ꯍꯧꯖꯤꯛꯇꯤ ꯖꯤꯂꯥ ꯑꯁꯤꯗ ꯐꯧ ꯂꯣꯛꯄ ꯄꯨꯝꯂꯣꯏ ꯂꯣꯏꯅꯈ꯭ꯔꯦ꯫ ꯑꯗꯨꯕꯨ ꯐꯧ ꯁꯥꯠꯈꯤꯕ ꯃꯇꯝꯗ ꯅꯣꯡꯂꯩ ꯅꯨꯡꯁꯤꯠ ꯑꯀꯟꯕ ꯂꯥꯛꯈꯤꯕꯗꯒꯤ ꯐꯧꯍꯥꯝ ꯑꯌꯥꯝꯕ ꯁꯥꯠꯄꯅ ꯐꯧ ꯂꯣꯛꯄꯒꯤ ꯆꯥꯡ ꯖꯤꯂꯥ ꯑꯁꯤꯗ ꯆꯠꯈꯤꯕ ꯆꯍꯤꯒ ꯌꯦꯡꯅꯔꯨꯔꯒꯗꯤ ꯀꯨꯝꯁꯤꯒꯤ ꯑꯣꯏꯅ ꯅꯦꯝꯅꯈꯤ꯫ ꯄꯨꯝꯅꯃꯛ ꯑꯁꯤ ꯍꯣꯡꯂꯛꯂꯤꯕ ꯑꯏꯪ ꯑꯁꯥ, ꯀ꯭ꯂꯥꯏꯃꯦꯠ ꯆꯦꯟꯖꯅ ꯊꯣꯛꯍꯟꯕ ꯆꯩꯊꯦꯡꯅꯤ ꯍꯥꯏꯕ ꯇꯥꯏ꯫ ꯚꯥꯔꯠꯀꯤ ꯑꯍꯥꯟꯕ ꯍꯣꯝ ꯃꯤꯅꯤꯁꯇꯔ ꯑꯣꯏꯈꯤꯕ ꯁꯔꯗꯥꯔ ꯚꯜꯂꯚꯚꯥꯏ ꯄꯇꯦꯜꯒꯤ 150ꯁꯨꯕ ꯃꯄꯣꯛ ꯅꯨꯃꯤꯠ ꯍꯧꯈꯤꯕ ꯑꯣꯛꯇꯣꯕꯔꯒꯤ ꯇꯥꯡ 31ꯗ ꯗꯤꯁꯇ꯭ꯔꯤꯛ ꯑꯦꯗꯃꯤꯅꯤꯁꯇ꯭ꯔꯦꯁꯟ ꯅꯣꯅꯦꯅ ꯁꯤꯟꯗꯨꯅ ꯖꯤꯂꯥ ꯑꯁꯤꯒꯤ DC office ꯀꯝꯄ꯭ꯂꯦꯛꯁꯇ ꯔꯥꯁꯇ꯭ꯔꯤꯌꯥ ꯑꯦꯛꯇꯥ ꯗꯤꯋꯁ, ꯅꯦꯁꯅꯦꯜ ꯌꯨꯅꯤꯇꯤ ꯗꯦ ꯄꯥꯡꯊꯣꯛꯈꯤ꯫ ꯊꯧꯔꯝ ꯑꯗꯨ ꯖꯤꯂꯥ ꯑꯁꯤꯒꯤ ADM Shri ꯁ꯭ꯇꯤꯚ ꯈꯐꯨꯗꯥꯡꯅ ꯂꯨꯆꯤꯡꯗꯨꯅ ꯅꯦꯁꯅꯦꯜ ꯌꯨꯅꯤꯇꯤ ꯗꯦꯒꯤ ꯄ꯭ꯂꯦꯖ ꯄꯥꯡꯊꯣꯛꯈꯤ꯫ ꯅꯨꯃꯤꯠ ꯑꯗꯨꯗ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯅꯣꯅꯦ ꯄꯨꯂꯤꯁꯅ ꯁꯤꯟꯗꯨꯅ ꯔꯟ ꯐꯣꯔ ꯌꯨꯅꯤꯇꯤꯒꯤ ꯂꯝꯖꯦꯟ ꯑꯃꯁꯨ ꯂꯣꯡꯃꯥꯏ ꯕꯖꯥꯔ ꯕ꯭ꯔꯤꯖ ꯄꯣꯏꯟꯠꯗꯒꯤ ꯂꯣꯡꯃꯥꯏ ꯕꯖꯥꯔ ꯇ꯭ꯔꯥꯐꯤꯛ ꯄꯣꯏꯟꯠ ꯐꯥꯎꯕ ꯆꯠꯈꯤ꯫ ꯅꯦꯁꯅꯦꯜ ꯗꯤꯕꯂꯞꯃꯦꯟꯠ ꯕꯦꯡꯛꯀꯤ ꯁꯦꯟꯊꯪ ꯃꯈꯥꯗ ꯏꯃꯨꯡ ꯈꯨꯗꯤꯡꯗ ꯊꯛꯅꯕ ꯏꯁꯤꯡ ꯄꯤꯅꯕ ꯄꯥꯟꯗꯝꯗ ꯖꯜ ꯖꯤꯕꯟ ꯃꯤꯁꯟ ꯋꯥꯇꯔ ꯁꯄ꯭ꯂꯥꯏꯒꯤ ꯇꯦꯡꯛ ꯀꯌꯥ ꯁꯦꯝꯈꯤꯕꯒꯤ ꯄꯩꯁꯥ ꯍꯧꯖꯤꯛ ꯐꯥꯎꯕ ꯄꯤꯊꯣꯛꯇꯅ ꯂꯩꯕ ꯑꯗꯨ ꯌꯥꯅꯤꯡꯗꯕ ꯐꯣꯡꯗꯣꯛꯇꯨꯅ ꯁꯦꯝꯈꯤꯕ JACꯅ ꯉꯁꯤ ꯁꯔꯀꯥꯔꯒ ꯋꯥꯔꯤ ꯁꯥꯟꯅꯕꯗ ꯅꯣꯕꯦꯝꯕꯔꯒꯤ ꯇꯥꯡ 20 ꯐꯥꯎꯕꯗ JACꯅ ꯇꯥꯜꯂꯤꯕ ꯗꯥꯕꯤꯁꯤꯡ ꯄꯤꯊꯣꯛꯅꯕ ꯍꯣꯠꯅꯔꯤꯅꯤ ꯍꯥꯏꯗꯨꯅ ꯌꯥꯅꯕ ꯑꯃ ꯄꯨꯔꯛꯈ꯭ꯔꯦ꯫ ꯑꯗꯨꯕꯨ ꯅꯣꯕꯦꯝꯕꯔꯒꯤ ꯇꯥꯡ 20 ꯐꯥꯎꯕꯒꯤ ꯃꯅꯨꯡꯗ ꯄꯤꯊꯣꯛꯇꯕ ꯁꯦꯟꯐꯝꯁꯤꯡ ꯄꯤꯊꯣꯛꯇ꯭ꯔꯗꯤ ꯅꯣꯕꯦꯝꯕꯔꯒꯤ ꯇꯥꯡ 20ꯗꯒꯤ ꯍꯧꯅ ꯑꯀꯟꯕ ꯈꯣꯡꯖꯪ ꯆꯪꯁꯤꯟꯒꯅꯤ ꯍꯥꯏꯅ JACꯒꯤ ꯂꯤꯗꯔꯁ ꯑꯃꯅ ꯐꯣꯡꯗꯣꯛꯂꯛꯂꯤ꯫